ꯅꯨꯡꯁꯤꯔꯕ ꯃꯔꯨꯞꯁꯤꯡꯕꯨ ꯑꯍꯥꯟꯕꯗ BS Explorer ꯇꯔꯥꯝꯅ ꯑꯣꯛꯆꯔꯤ ꯑꯅꯧꯕ ꯃꯔꯨꯞ ꯑꯣꯏꯕꯤꯔꯕꯗꯤ ꯆꯦꯅꯦꯜ ꯑꯁꯤꯕꯨ ꯁꯕꯁꯀ꯭ꯔꯥꯏꯕ ꯑꯃꯗꯤ ꯕꯦꯜ ꯑꯥꯏꯀꯣꯟꯅꯆꯤꯡꯕ ꯇꯔꯟ ꯑꯣꯟ ꯅꯝꯕꯤꯔꯝꯃꯨ ꯉꯁꯤ ꯅꯨꯡꯁꯤꯔꯕ ꯃꯔꯨꯞ ꯃꯌꯥꯝꯒꯤꯗꯃꯛ ꯑꯃꯨꯛ ꯄꯨꯗꯨꯅ ꯂꯥꯛꯆꯔꯤꯕ ꯐꯤꯂꯝ ꯑꯁꯤꯒꯤ ꯃꯃꯤꯡ ꯖꯌꯥ ꯖꯥꯅꯀꯤ ꯅꯌꯀꯥ ꯀꯨꯟꯀꯔ ꯍꯧꯖꯤꯛ ꯐꯤꯂꯝ ꯑꯁꯤ ꯅꯨꯡꯁꯤꯔꯕ ꯃꯔꯨꯞ ꯃꯌꯥꯝꯒꯤ ꯃꯐꯝꯗ ꯈꯨꯗꯣꯟ ꯇꯝꯖꯔꯒꯦ ꯐꯥꯔꯁꯠ ꯍꯥꯞ ꯁꯤꯟ ꯑꯗꯨꯒꯤ ꯃꯈꯥ ꯇꯥꯔꯛꯄ ꯑꯣꯏꯅ ꯁꯦꯀꯦꯟ ꯍꯥꯞꯀꯤ ꯁꯤꯟ ꯑꯁꯤ ꯍꯧꯕꯗ ꯒꯒꯟꯅ ꯂꯩꯊꯣꯛꯇꯨꯅ ꯌꯦꯡꯂꯨꯕꯗ ꯃꯍꯥꯛꯀꯤ ꯅꯨꯡꯁꯤꯖꯕꯤ ꯅꯨꯄꯤ ꯁ꯭ꯋꯤꯇꯤ ꯑꯣꯏꯔꯝꯃꯤ ꯃꯈꯣꯏ ꯑꯅꯤ ꯎꯅꯕ ꯃꯇꯝꯗ ꯃꯈꯣꯏ ꯑꯅꯤꯒꯤ ꯊꯃꯣꯏꯗ ꯑꯉꯛꯄ ꯑꯃꯗꯤ ꯐꯥꯎꯅꯔꯝꯃꯤ ꯒꯒꯟꯅ ꯃꯍꯥꯛꯀꯤ ꯈ꯭ꯋꯥꯏꯗꯒꯤ ꯍꯦꯟꯅ ꯅꯨꯡꯁꯤꯖꯕꯤ ꯅꯨꯄꯤ ꯁ꯭ꯋꯤꯇꯤꯅ ꯑꯣꯏꯔꯤꯕ ꯐꯤꯚꯝ ꯑꯗꯨ ꯎꯕꯗ ꯃꯍꯥꯛꯀꯤ ꯋꯥꯈꯜ ꯑꯁꯨꯛꯀꯤ ꯃꯇꯤꯛ ꯅꯨꯡꯉꯥꯏꯔꯝꯗꯦ ꯁ꯭ꯋꯤꯇꯤꯅꯁꯨ ꯒꯒꯟꯕꯨ ꯌꯦꯡꯂꯗꯨꯅ ꯀꯞꯇꯨꯅ ꯂꯩꯔꯝꯃꯤ ꯇꯟꯖꯥ ꯑꯗꯨꯗ ꯒꯒꯟꯒꯤ ꯊꯃꯣꯏꯗ ꯃꯍꯥꯛꯀꯤ ꯃꯄꯥꯅ ꯍꯥꯏꯔꯝꯕ ꯋꯥꯍꯩꯁꯤꯡ ꯑꯗꯨ ꯅꯤꯡꯁꯤꯡꯂꯝꯃꯤ ꯁ꯭ꯋꯤꯇꯤꯒꯤ ꯃꯃꯤꯠꯇꯒꯤ ꯃꯄꯤ ꯑꯃ ꯐꯥꯎꯕ ꯇꯥꯍꯟꯒꯅꯨ ꯍꯥꯏꯕꯗꯨ ꯑꯁꯨꯝꯅ ꯋꯥꯈꯜ ꯈꯟꯗꯨꯅ ꯂꯩꯔꯤꯉꯩꯗ ꯒꯒꯟꯒꯤ ꯍꯛꯆꯥꯡꯗ ꯅꯣꯡꯃꯩ ꯃꯔꯨ ꯀꯌా ꯀꯥꯞꯁꯤꯜꯂꯛꯈꯤ ꯑꯔꯖꯨꯟ ꯅꯥꯔꯥꯌꯟꯅ ꯅꯣꯡꯃꯩ ꯃꯨꯟꯗꯨꯅ ꯑꯔꯖꯨꯟ ꯄꯋꯥꯔꯒꯤ ꯂꯥꯛꯃꯤꯟꯅꯕ ꯃꯅꯥꯎꯅꯨꯄꯥ ꯑꯃꯁꯨꯡ ꯃꯈꯣꯏꯒꯤ ꯃꯤꯑꯣꯏꯁꯤꯡꯗ ꯅꯣꯡꯃꯩ ꯀꯥꯞꯁꯤꯜꯂꯝꯃꯤ ꯃꯗꯨꯗꯒꯤ ꯑꯔꯖꯨꯟ ꯄꯋꯥꯔꯒꯤ ꯃꯅꯥꯎꯅꯨꯄꯥ ꯑꯃꯁꯨꯡ ꯃꯍꯥꯛꯀ ꯂꯥꯛꯃꯤꯟꯅꯕ ꯃꯤꯑꯣꯏꯁꯤꯡ ꯑꯗꯨ ꯃꯐꯝ ꯑꯗꯨ ꯊꯥꯗꯣꯛꯇꯨꯅ ꯆꯦꯟꯈꯤ ꯒꯒꯟꯁꯨ ꯃꯍꯥꯛꯀꯤ ꯍꯛꯆꯥꯡꯗ ꯅꯣꯡꯃꯩ ꯃꯔꯨꯅ ꯄꯥꯟꯕ ꯑꯗꯨꯗ ꯆꯩꯅꯥ ꯈꯥꯡꯕ ꯉꯝꯗꯗꯨꯅ ꯂꯩꯃꯥꯏꯗ ꯋꯥꯟꯊꯗꯨꯅ ꯇꯥꯔꯝꯃꯤ ꯃꯇꯨꯡꯗ ꯒꯒꯟꯒ ꯂꯥꯛꯃꯤꯟꯅꯕ ꯅꯨꯄꯤ ꯑꯗꯨꯅ ꯒꯒꯟꯒꯤ ꯃꯅꯥꯛ ꯇꯝꯅ ꯆꯦꯟꯁꯤꯜꯂꯝꯃꯤ ꯁ꯭ꯋꯤꯇꯤ ꯑꯃꯁꯨꯡ ꯑꯔꯖꯨꯟ ꯅꯥꯔꯥꯌꯟꯒꯤ ꯃꯤꯑꯣꯏ ꯈꯨꯗꯤꯡꯃꯛ ꯃꯐꯝ ꯑꯗꯨꯗ ꯋꯥꯈꯜ ꯅꯨꯡꯉꯥꯏꯇꯅ ꯒꯒꯟꯕꯨ ꯌꯦꯡꯗꯨꯅ ꯂꯩꯔꯝꯃꯤ ꯃꯇꯨꯡꯗ ꯒꯒꯟꯒꯤ ꯑꯁꯣꯛꯄ ꯍꯛꯆꯥꯡ ꯑꯗꯨ ꯑꯔꯖꯨꯟ ꯅꯥꯔꯥꯌꯟꯒꯤ ꯃꯌꯨꯝ ꯑꯗꯨ ꯇꯝꯅ ꯄꯨꯔꯛꯈꯤ ꯑꯔꯖꯨꯟ ꯅꯥꯔꯥꯌꯟꯁꯨ ꯃꯍꯥꯛꯀꯤ ꯌꯨꯝ ꯑꯗꯨꯗ ꯌꯥꯝꯅ ꯁꯥꯎꯅ ꯐꯝꯗꯨꯅ ꯂꯩꯔꯝꯃꯤ ꯗꯥꯛꯇꯔ ꯑꯃꯁꯨꯡ ꯅꯔꯁꯁꯤꯡ ꯂꯥꯛꯇꯨꯅ ꯑꯔꯖꯨꯟ ꯅꯥꯔꯥꯌꯟꯕꯨ ꯍꯥꯟꯅ ꯌꯦꯡꯅꯕ ꯍꯣꯠꯅꯔꯝꯃꯤ ꯑꯔꯖꯨꯟ ꯅꯥꯔꯥꯌꯟꯅ ꯍꯥꯏꯔꯝꯃꯤ ꯑꯍꯥꯟꯕꯗ ꯑꯩꯕꯨ ꯀꯟꯕꯤꯔꯛꯈꯤꯕ ꯅꯨꯄꯥ ꯑꯗꯨꯒꯤ ꯊꯋꯥꯏ ꯑꯗꯨ ꯍꯥꯟꯅ ꯀꯜꯂꯨ ꯍꯥꯏꯅ ꯃꯇꯨꯡꯗ ꯗꯥꯛꯇꯔ ꯑꯃꯁꯨꯡ ꯅꯔꯁꯁꯤꯡ ꯑꯗꯨ ꯒꯒꯟꯒꯤ ꯃꯅꯥꯛꯇ ꯆꯪꯂꯝꯃꯤ ꯃꯈꯥ ꯇꯥꯅ ꯃꯍꯥꯛꯀꯤ ꯍꯛꯆꯥꯡꯗ ꯄꯥꯜꯂꯤꯕ ꯅꯣꯡꯃꯩ ꯃꯔꯨꯁꯤꯡ ꯑꯗꯨ ꯑꯣꯄꯔꯦꯁꯟ ꯇꯧꯗꯨꯅ ꯂꯧꯊꯣꯛꯂꯝꯃꯤ ꯗꯥꯛꯇꯔ ꯑꯗꯨꯅ ꯑꯔꯖꯨꯟ ꯅꯥꯔꯥꯌꯟꯗ ꯍꯥꯏꯔꯝꯃꯤ ꯒꯒꯟꯒꯤ ꯍꯛꯆꯥꯡ ꯑꯁꯤ ꯑꯁꯨꯛꯀꯤ ꯃꯇꯤꯛ ꯁꯣꯛꯂꯦ ꯃꯍꯥꯛ ꯀꯅꯥꯒꯨꯝꯕꯤ ꯑꯃꯒꯤ ꯈꯜꯂꯒ ꯍꯤꯡꯗꯨꯅ ꯂꯩꯕ ꯄꯥꯝꯃꯤ ꯋꯥꯍꯩꯁꯤꯡ ꯑꯗꯨ ꯇꯥꯔꯨꯕꯗ ꯁ꯭ꯋꯤꯇꯤꯁꯨ ꯌꯨꯝ ꯑꯗꯨꯒꯤ ナカン ꯑꯃꯗ ꯌꯥꯝꯅ ꯊꯋꯥꯏ ꯅꯨꯡꯉꯥꯏꯇꯅ ꯀꯞꯇꯨꯅ ꯂꯩꯔꯝꯃꯤ ꯑꯗꯨꯕꯨ ꯃꯇꯥꯡ ꯑꯁꯤꯗ ꯊꯝꯖꯅꯤꯡꯕ ꯋꯥꯐꯝ ꯑꯃꯅ ꯁ꯭ꯋꯤꯇꯤꯒ ꯒꯒꯟꯒ ꯅꯨꯡꯁꯤꯅꯔꯝꯃꯤ ꯍꯥꯏꯕꯗꯨ ꯌꯨꯝ ꯑꯁꯤꯒꯤ ꯃꯤꯑꯣꯏ ꯑꯃꯠꯇꯅ ꯈꯪꯂꯝꯗꯦ ꯃꯇꯨꯡꯗ ꯑꯔꯖꯨꯟ ꯅꯥꯔꯥꯌꯟꯅ ꯑꯔꯖꯨꯟ ꯄꯋꯥꯔꯒꯤ ꯆꯥꯎꯔꯕ ꯐꯦꯛꯇꯔꯤ ꯀꯌꯥ ꯕꯣꯝ ꯐꯤꯠ ꯇꯧꯗꯨꯅ ꯃꯊꯪ ꯊꯨꯒꯥꯏꯔꯝꯃꯤ ꯑꯔꯖꯨꯟ ꯄꯋꯥꯔꯅ ꯃꯍꯥꯛꯀꯤ ꯃꯅꯥꯎꯅꯨꯄꯥꯗ ꯍꯥꯏꯔꯝꯃꯤ ꯍꯧꯖꯤꯛꯇꯤ ꯑꯩꯈꯣꯏꯒꯤ ꯐꯦꯛꯇꯔꯤꯁꯤꯡ ꯑꯁꯤ ꯊꯨꯒꯥꯏꯕ ꯍꯧꯔꯦ ꯃꯔꯝ ꯑꯗꯨꯅ ꯑꯔꯖꯨꯟ ꯅꯥꯔꯥꯌꯟꯕꯨ ꯇꯟꯖꯥ ꯐꯪꯕꯗ ꯍꯥꯠꯀꯗꯕꯅꯤ ꯍꯥꯏꯅ ꯀꯅꯥꯅ ꯃꯍꯥꯛꯄꯨ ꯀꯜꯂꯤꯕꯅꯣ ꯍꯪꯂꯝꯃꯤ ꯅꯥꯀꯟ ꯑꯃꯔꯣꯝꯗ ꯒꯒꯟꯁꯨ ꯒ꯭ꯌꯥꯟ ꯂꯥꯛꯇꯨꯅ ꯃꯍꯥꯛꯅ ꯍꯤꯞꯂꯤꯕ ꯐꯥꯕꯨꯡ ꯑꯗꯨꯗꯒꯤ ꯍꯧꯒꯠꯂꯝꯃꯤ ꯑꯔꯖꯨꯟ ꯅꯥꯔꯥꯌꯟꯒꯤ ꯅꯨꯄꯤꯁꯤꯡ ꯑꯃꯁꯨꯡ ꯃꯍꯥꯛꯀꯤ ꯏꯃꯨꯡ ꯃꯅꯨꯡꯒꯤ ꯃꯤꯑꯣꯏꯁꯤꯡ ꯂꯥꯛꯇꯨꯅ ꯒꯒꯟꯗ ꯌꯨꯝ ꯑꯁꯤꯒꯤ ꯊꯋꯥꯏ ꯀꯟꯕꯤꯕꯒꯤꯗꯃꯛꯇ ꯅꯍꯥꯛꯄꯨ ꯏꯁꯣꯔꯒꯨꯝꯕꯅꯤ ꯍꯥꯏꯔꯝꯃꯤ ꯒꯒꯟꯅ ꯍꯪꯂꯝꯃꯤ ꯌꯨꯝ ꯑꯁꯤꯗ ꯑꯁꯤꯒꯨꯝꯕ ꯁꯥꯊꯤꯔꯕ ꯑꯦꯇꯦꯛ ꯑꯁꯤ ꯀꯔꯤꯒꯤꯗꯃꯛꯇ ꯇꯧꯔꯛꯂꯤꯕꯅꯣ ꯍꯧꯖꯤꯛ ꯄꯥꯁꯤ ꯁꯤꯟ ꯃꯇꯦꯛ ꯈꯔ ꯍꯟꯖꯤꯜꯂꯁꯤ ꯑꯔꯖꯨꯟ ꯅꯥꯔꯥꯌꯟꯒꯤ ꯅꯨꯄꯤꯅ ꯍꯥꯏꯔꯝꯃꯤ ꯑꯩꯒꯤ ꯏꯆꯥꯅꯨꯄꯥꯅ ꯑꯔꯖꯨꯟ ꯄꯋꯥꯔꯒꯤ ꯃꯅꯥꯎꯅꯨꯄꯥ ꯑꯗꯨ ꯐꯥꯗꯨꯅ ꯐꯨꯗꯦꯛꯂꯕ ꯃꯇꯨꯡꯗ ꯃꯈ꯭ꯋꯥꯡ ꯊꯨꯗꯦꯛꯈꯤ ꯍꯥꯏꯋꯦꯒꯤ ꯄ꯭ꯔꯣꯖꯦꯛ ꯑꯗꯨ ꯐꯪꯅꯕꯒꯤꯗꯃꯛꯇ ꯖꯌꯥ ꯄ꯭ꯔꯀꯥꯁꯅ ꯑꯔꯖꯨꯟ ꯅꯥꯔꯥꯌꯟꯒ ꯄꯨꯟꯁꯤꯟꯗꯨꯅ ꯃꯈꯣꯏ ꯑꯃꯠꯇ ꯑꯣꯏꯅ ꯄꯨꯟꯁꯤꯜꯂꯝꯃꯤ ꯍꯧꯖꯤꯛꯇꯤ ꯑꯩꯈꯣꯏ ꯄꯨꯜꯂꯕꯅꯤꯅ ꯄ꯭ꯔꯣꯖꯦꯛ ꯑꯗꯨ ꯄꯨꯟꯅ ꯇꯧꯃꯤꯟꯅꯔꯁꯤ ꯑꯗꯨꯒ ꯅꯍꯥꯛꯀꯤ ꯅꯆꯥꯅꯨꯄꯤ ꯑꯗꯨ ꯑꯩꯍꯥꯛꯀꯤ ꯏꯆꯥꯅꯨꯄꯥ ꯑꯁꯤꯗ ꯂꯨꯍꯣꯡꯕꯤꯗꯨꯅ ꯌꯨꯝ ꯑꯁꯤꯒꯤ ꯃꯧ ꯑꯣꯏꯍꯜꯂꯁꯤ ꯍꯥꯏꯅ ꯑꯁꯨꯝꯅ ꯃꯈꯣꯏ ꯑꯅꯤ ꯌꯥꯅꯔꯝꯃꯤ ꯁꯤꯟ ꯑꯁꯤꯗ ꯑꯔꯖꯨꯟ ꯄꯋꯥꯔꯒꯤ ꯃꯅꯥꯎꯅꯨꯄꯥꯅ ꯍꯥꯏꯔꯝꯃꯤ ꯑꯩꯈꯣꯏꯒꯤ ꯌꯨꯝ ꯑꯁꯤꯒꯤ ꯃꯧ ꯑꯣꯏꯒꯗꯧꯔꯤꯕꯤ ꯅꯨꯄꯤ ꯑꯗꯨ ꯑꯔꯖꯨꯟ ꯅꯥꯔꯥꯌꯟꯒꯤ ꯌꯨꯝ ꯑꯗꯨꯒꯤ ꯃꯧ ꯑꯣꯏꯈꯤꯒꯗꯧꯔꯦ ꯃꯗꯨꯗ ꯑꯩꯈꯣꯏ ꯌꯥꯝꯅ ꯅꯨꯡꯉꯥꯏꯇꯦ ꯍꯥꯏꯅ ꯃꯗꯨꯗ ꯑꯔꯖꯨꯟ ꯄꯋꯥꯔꯅ ꯈꯨꯝꯂꯛꯈꯤ ꯅꯨꯄꯤ ꯑꯗꯨ ꯃꯈꯣꯏꯒꯤ ꯌꯨꯝ ꯑꯗꯨꯗ ꯂꯨꯍꯣꯡꯈ꯭ꯔꯕ ꯃꯇꯨꯡꯗ ꯅꯨꯄꯤ ꯑꯗꯨ ꯐꯥꯗꯨꯅ ꯑꯩꯈꯣꯏꯅ ꯄꯨꯔꯛꯁꯤ ꯃꯗꯨ ꯑꯣꯏꯔꯕꯗꯤ ꯃꯈꯣꯏꯒꯤ ꯏꯖꯠ ꯑꯁꯨꯛꯀꯤ ꯃꯇꯤꯛ ꯂꯩꯈꯥ ꯇꯥꯔꯒꯅꯤ ꯁꯤꯟ ꯑꯁꯤꯗ ꯑꯔꯖꯨꯟ ꯅꯥꯔꯥꯌꯟꯒꯤ ꯃꯆꯥꯅꯨꯄꯥꯒ ꯁ꯭ꯋꯤꯇꯤꯒ ꯂꯨꯍꯣꯡꯅꯕꯒꯤꯗꯃꯛꯇ ꯁꯦꯝ ꯁꯥꯔꯝꯃꯤ ꯁ꯭ꯋꯤꯇꯤꯁꯨ ꯋꯥꯈꯜ ꯅꯨꯡꯉꯥꯏꯇ ꯃꯍꯥꯛꯀꯤ ꯃꯄꯥꯒꯤ ꯑꯄꯥꯝꯕ ꯑꯗꯨ ꯅꯤꯡꯕ ꯊꯨꯡꯅꯕ ꯂꯨꯍꯣꯡꯕꯒꯤ ꯐꯪꯁꯟ ꯑꯗꯨ ꯌꯥꯔꯝꯃꯤ ꯑꯁꯨꯝꯅ ꯂꯨꯍꯣꯡꯕꯒꯤ ꯊꯧꯔꯝ ꯑꯗꯨ ꯁꯦꯝ ꯁꯥꯔꯤꯉꯩꯗ ꯑꯔꯖꯨꯟ ꯄꯋꯥꯔꯒꯤ ꯃꯤꯑꯣꯏ ꯀꯌꯥ ꯂꯥꯛꯇꯨꯅ ꯑꯔꯖꯨꯟ ꯅꯥꯔꯥꯌꯟꯒꯤ ꯃꯆꯥꯅꯨꯄꯥ ꯕꯣꯔ ꯑꯣꯏꯒꯗꯧꯔꯤꯕ ꯑꯗꯨꯕꯨ ꯃꯐꯝ ꯑꯗꯨꯗ ꯀꯥꯞꯇꯨꯅ ꯍꯥꯠꯂꯝꯃꯤ ꯍꯧꯖꯤꯛ ꯄ꯭ꯔꯖꯦꯟꯒꯤ ꯁꯤꯟ ꯑꯁꯤꯗ ꯍꯟꯖꯤꯜꯂꯁꯤ ꯑꯔꯖꯨꯟ ꯅꯥꯔꯥꯌꯟꯒꯤ ꯅꯨꯄꯤꯅ ꯒꯒꯟꯗ ꯑꯃꯠꯇ ꯆꯤꯊꯗꯅ ꯍꯥꯏꯔꯝꯃꯤ ꯑꯗꯨꯒ ꯊꯣꯛꯈꯤꯕ ꯅꯨꯃꯤꯠ ꯑꯗꯨꯒꯤ ꯊꯧꯗꯣꯛ ꯑꯗꯨꯁꯨ ꯌꯨꯝ ꯑꯁꯤꯒꯤ ꯏꯃꯧ ꯅꯨꯄꯤ ꯑꯁꯤ ꯐꯥꯅꯕꯒꯤꯗꯃꯛꯇ ꯂꯥꯛꯈꯤꯕꯅꯤ ꯋꯥꯍꯩꯁꯤꯡ ꯑꯗꯨ ꯇꯥꯔꯕ ꯃꯇꯨꯡꯗ ꯒꯒꯟꯒꯤ ꯄꯨꯛꯅꯤꯡꯗ ꯑꯁꯨꯛꯀꯤ ꯃꯇꯤꯛ ꯑꯁꯥꯎꯕ ꯑꯃꯗꯤ ꯐꯥꯎꯔꯝꯃꯤ ꯁ꯭ꯋꯤꯇꯤꯒꯤ ꯃꯄꯥꯅ ꯁ꯭ꯋꯤꯇꯤꯕꯨ ꯃꯍꯥꯛꯀꯤ ꯃꯌꯨꯝꯗ ꯂꯧꯅꯕꯒꯤꯗꯃꯛꯇ ꯂꯥꯛꯂꯝꯃꯤ ꯍꯥꯏꯔꯤꯕ ꯋꯥꯐꯝꯁꯤꯡ ꯑꯗꯨ ꯑꯔꯖꯨꯟ ꯅꯥꯔꯥꯌꯟꯅ ꯌꯥꯔꯝꯗꯦ ꯁ꯭ꯋꯤꯇꯤꯒꯤ ꯃꯄꯥꯅ ꯁ꯭ꯋꯤꯇꯤꯒꯤ ꯃꯅꯥꯛꯇ ꯆꯪꯂꯛꯇꯨꯅ ꯏꯆꯥꯒꯤ ꯄꯨꯛꯆꯦꯟ ꯁꯦꯡꯕ ꯃꯇꯧ ꯑꯗꯨ ꯈꯪꯍꯧꯗ꯭ꯔꯦ ꯍꯥꯏꯗꯨꯅ ꯑꯁꯨꯝꯅ ꯍꯥꯏꯔꯝꯃꯒ ꯃꯍꯥꯛ ꯋꯥꯈꯜ ꯅꯨꯡꯉꯥꯏꯇ ꯌꯨꯝ ꯑꯗꯨꯗꯒꯤ ꯊꯣꯛꯈꯤꯔꯝꯃꯤ ꯒꯒꯟꯁꯨ ꯁ꯭ꯋꯤꯇꯤꯅ ꯂꯩꯔꯤꯕ ꯃꯐꯝ ꯑꯗꯨ ꯇꯞꯅ ꯆꯪꯁꯤꯜꯂꯛꯈꯤ ꯃꯈꯣꯏꯒꯤ ꯍꯧꯈ꯭ꯔꯕ ꯋꯥꯔꯤꯁꯤꯡ ꯑꯗꯨ ꯅꯤꯡꯁꯤꯡꯂꯝꯃꯤ ꯑꯁꯨꯝꯅ ꯇꯞꯅ ꯆꯪꯁꯤꯜꯂꯛꯇꯨꯅ ꯒꯒꯟꯅ ꯁ꯭ꯋꯤꯇꯤꯒꯤ ꯃꯅꯥꯛꯇ ꯐꯝꯊꯔꯝꯃꯤ ꯁ꯭ꯋꯤꯇꯤꯅ ꯀꯞꯂꯛꯇꯨꯅ ꯅꯍꯥꯛꯀꯤ ꯍꯥꯟꯅꯒꯤ ꯁ꯭ꯋꯤꯇꯤ ꯑꯗꯨꯗꯤ ꯁꯤꯈ꯭ꯔꯦ ꯅꯍꯥꯛ ꯃꯐꯝ ꯑꯁꯤ ꯊꯥꯗꯣꯛꯇꯨꯅ ꯆꯠꯈ꯭ꯔꯣ
मदुदगी गगन चंगसिलक्तुना स्वीटीने थमोई सेंगना कपलिबा मपी अदु तैथोकपिरमी मखा तारदुना नहाकी नमित्तगी नपी मफाव ताहलोय अई पुंसी चुपगी नहाकपु नुंसिदुना लेगनी अयाकी हक्चांग थवाइना लेरि फावबा नहाकपु नुंसिदुना लेगनी असुमना हन हन हायरमी सिन्नसिदा आश्विन नारायण की फट्रब मचनुपी अदु जुम असिदा लाक्लमी जुम अदुदा महांगना लाकपा मतमदा आश्विन नारायण की नुपीसिंग अमसुंग मखोगी इमुंग मनुंगी मियोइसिंगी पुंगनिंगदा अंगक्पा अमदि फावरमी जुम अदुदा थोकपा थबक तौरम मतम कियागी ममांगदगी लाक्त्रगा हौजिकना करिगिदमक्ता लाक्लेबनो हायना मचनुपी अदुना चंगलक्तुना नहाकी नमौ नुपी असिना लाक्पदगी जुम असिदा मिसिमिना कया थोकले अदुना पूजा अमा सेम सादुना तौथोक्सी आश्विन नारायण की मचानुपाना हायरमी पूजा अदु अखोइना मफम अदुदा चटपा मतमदा अर्जुन पवार की मियोइसिंगना जेंगसिलकनी मदुदा आश्विन नारायण की मचनुपी अदुना खुमलमी अर्जुन पवार हाइबा नुपा अदु ईश्वरदगी हेना कनब्रा हायना दी हाइरिबा आश्विन नारायण की मचनुपी अदु अर्जुन पवार का पुनदुना आश्विन नारायण बु हाटपा पामखी असुमना हायरमगा मखोइ पूजागिदमक्ता सेम सारमी नुपी अदुना लेथोकदुना जेंगबदा गगन बुसु उरमी अदुगा गगन सु पूजा अदुदा पूनबा हायरमी मतुंगदा मखोइ पूजा चनबगीदमक्ता जुम अदुदगी थोरक अदुगा आश्विन नारायण की फट्रबी मचनुपी अदुना पाव खुदिमक अर्जुन पवारदा हायरमी अर्जुन पवारना महाकी मनाव नुपादा आश्विन नारायण की मथक्ता अकनबा अटैक तौनबा हायरमी गंगा नदी की तोरबांदा आश्विन नारायण की सेक्यूरिटी सिंग अमसुंग महाकी इमुंग मनुंगी मियोइसिंग पूजागिदमक्ता चलमी मफम अदु जौरबा मतुंगदा मखोइना पूजा तौनबगीदमक्ता सेम सारमी पूजा अदु लोइसिनबगीदमक्ता मखोइना कावेरी तुरेन की तोरबांदा कुमथरमी आश्विन नारायण की मचनुपी अदुना अर्जुन पवार की मियोइसिंग लाक्प्रा हाइतना महाकी वाखंदा खंदुना लेरमी पूजा अदु लोइसिनबगीदमक्ता आश्विन नारायण अमसुंग स्वीटीना इसिंगदा लुप्थगे तौरिङैदा अर्जुन पवार की मियोइसिंगना आश्विन नारायण की सेक्यूरिटी सिंग अदुबु मथंग मथंग हाटपा हौरमी मतुंगदा अर्जुन पवार की जामलबा मियोइसिंगना आश्विन नारायण तमना चेंसिलक्की आश्विन नारायण की मचानुपा अमसुंग गगनसु मफम अदुदा लाक्तुना अर्जुन पवार की जामलबा मियोइसिंग अदुगा फुनबा हौरमी स्वीटी अंगक्पा अमा फावरमी गगन मफम अदुदा लाक्पा अदु उबदा गगन अर्जुन पवार की जामलबा मियोइसिंग अदुगा अकन्बा मओंगदा फुनरमी मखा ताना स्वीटी थांगा जानगी तौरमी मदुदा गगन मियोइसिंग अदुगी मखुत अदु फादुना लैथेक्तुना मियोइसिंग अदुबु फुदरमी सुमना मखोइ अकन्बा मओंगदा फुनरिङैदा अर्जुन पवार की मनाव नुपा अदुना जामलबा सेक्यूरिटी पुदुना मफम अदुदा अमुकसु लाक्लमी अदुगा मफम अदुदा लैबा आश्विन नारायण की मियोइसिंगबु हाटनबा हायरमी गगनसु नाकन अमरोंदा अर्जुन पवार की जामनबा मियोइसिंग अदुगा अकन्बा मओंगदा फुनरमी गगन अकन्बा मओंगदा मियोइसिंगदा फुनरिङैदा अर्जुन पवार की मनाव नुपाना स्वीटीबु फादुना पुखिरमी खंगौदना गगन की मपा अमसुंग मयामबा लाक्तुना अर्जुन पवार की जामलबा मियोइसिंग अदु थांगना कत्तुना हाटपा हौरमी अदुगा अर्जुन पवार की मनाव नुपा अदुबुना फारमी अदुदगी गगन साउना चेंसिलक्तुना अर्जुन पवार की मनाव नुपा अदुबु थांगना मंगसम अदु कक्तुना हालमी मतुंगदा यामलबा सेक्यूरिटी सिंग अदु कीबदगी मफम अदु थादोक्तुना चेनकी गगन आश्विन नारायण वर्मा की मनाक चंगसिनदुना अचाकपा मरी अमगी मथक्ता थांग अदु थमलदुना अयहांगना स्वीटीबु असुकी मतिक नुंसी करिगुंबा स्वीटी ममित्तगी मपी तहानगी खल्लबदी मियोइसिंग अदु मंगक कक्तुना हाटकनी हायरमलगा महांगना स्वीटीबु पाइदुना महाकी मयुम तमना पुदुना चटकी आश्विन नारायण सु मफम अदुदा करिमदा तौबा ngamdabagi matawgum mafam aduda yamna saugduna lehokhi स्वीटीना गगन की थमोई सेंगबा मतौ अदु उबदा असुकी मतिक नुसिबा हेना फावरमी महांगना वहाई अमता फोंगदोकपदि ngamdana महाकी थमोई अदु हन्ना हन्ना कपसरमी सिन्नसिदा अर्जुन पवारना महाकी मनावनुपा लैखिदबा अदुगी मनाक्ता लाक्लमी मनावनुपागी लैखिदबगी हक्चांग अदु उरुबदा अर्जुन पवारगी थमोइदा असुकी मतिक असावबा अमा फावरमी अदुगा नाकन अमरोमदा आश्विन नारायण सु वाखन नुंगाइतना महाकी मयुमदा फमदुना लेरमी आश्विन नारायण हायरमी अैगी इचानुपा अमसु सीखरे अदुगा हौजिंगना इमौ नुपी असिसु फादुना पुबिखरे साउना हाइजदुना महांगना पाइरिबा नोंमै अदुना मखुत्ता कापसलमी आश्विन नारायण अर्जुन पवारगी मखथक्ता अकनबा लमन सिंगबा पामी मरमती महाकी मचानुपा अदु अर्जुन पवारगी मियोइसिंगना हाटखिबना मरम ओइरगा सिन्नसिदा स्वीटीबु गगनगी जुम्मदुदा पुसिंदुना संगलखी गगनगी मतैमना स्वीटीबु असुकी मतिक हराउता यामना पूजा तौबिरमी तुंगदा गगनगी फ्रेंड अदुना हायरमी स्वीटीदा नंगदि नारायबक जाम फराबी नुपी अमनी मरमदी नहाकु थमोइ सेंगना नुंसिजबा नुपा अमा फंगलबनी मतुंगदा गगनना स्वीटीगी मखुत अदु पाइदुना मखोइगी जुम्मदुगी मनुंगदा पुसिलमी जुम्मदुदा संगलबा मतुंगदा गगनगी मपाना स्वीटीबु ngasiदगी जुम्मसिगी मौ अमनी हाइदुना यामना हराउता याम फोंगदोक्लमी सिन्नसिदा आश्विन नारायण यामना वाखन नुंगाइतना फमदुना लेरमी
ꯇꯟꯖꯥꯗꯨꯗ ꯃꯍꯥꯛꯀꯤ ꯃꯆꯥꯅꯨꯄꯥ ꯑꯗꯨ ꯂꯥꯛꯇꯨꯅ ꯍꯌꯦꯡꯗꯤ ꯑꯩꯈꯣꯏꯅ ꯇꯥꯟꯅꯔꯤꯕ ꯄ꯭ꯔꯣꯖꯦꯛ ꯑꯗꯨꯒꯤ ꯇꯦꯟꯗꯔ ꯑꯗꯨ ꯐꯥꯏꯅꯦꯜ ꯗꯦꯠꯅꯤ ꯍꯥꯏꯔꯝꯃꯤ꯫ ꯑꯗꯨꯕꯨ ꯑꯩꯈꯣꯏꯒꯤ ꯇꯥꯔꯒꯦꯠꯇꯤ ꯇꯦꯟꯗꯔ ꯑꯗꯨ ꯅꯠꯇꯦ, ꯑꯔꯖꯨꯟ ꯄꯋꯥꯔꯒꯤ ꯃꯊꯛꯇ ꯂꯃꯟꯁꯤꯡꯗꯨꯅ ꯑꯔꯖꯨꯟ ꯄꯋꯥꯔꯕꯨ ꯍꯥꯠꯄꯅꯤ꯫ ꯑꯗꯨꯕꯨ ꯇꯦꯟꯗꯔ ꯇꯧꯅꯕ ꯃꯐꯝ ꯑꯗꯨꯗ ꯑꯁ꯭ꯋꯤꯟ ꯅꯥꯔꯥꯌꯟ ꯑꯃꯁꯨꯡ ꯑꯔꯖꯨꯟ ꯄꯋꯥꯔ ꯂꯥꯛꯅꯕ ꯁꯦꯝ ꯁꯥꯔꯝꯃꯤ꯫ ꯑꯗꯨꯒ ꯃꯈꯣꯏꯒꯤ ꯌꯥꯝꯂꯕ ꯁꯦꯀꯨꯔꯤꯇꯤꯁꯤꯡ ꯊꯥꯗꯣꯛꯇꯨꯅ ꯑꯔꯖꯨꯟ ꯄꯋꯥꯔꯒꯤ ꯌꯥꯝꯂꯕ ꯃꯤꯑꯣꯏꯁꯤꯡꯅ ꯑꯁ꯭ꯋꯤꯟ ꯅꯥꯔꯥꯌꯟꯕꯨ ꯍꯥꯠꯅꯕ ꯍꯣꯠꯅꯔꯝꯃꯤ꯫ ꯑꯗꯨꯒ ꯑꯁ꯭ꯋꯤꯟ ꯅꯥꯔꯥꯌꯟꯒꯤ ꯌꯥꯝꯂꯕ ꯁꯦꯀꯨꯔꯤꯇꯤꯁꯤꯡꯅ ꯑꯔꯖꯨꯟ ꯄꯋꯥꯔꯒꯤ ꯃꯊꯛꯇ ꯑꯦꯇꯦꯛ ꯇꯧꯅꯕ ꯍꯣꯠꯅꯔꯝꯃꯤ꯫ ꯈꯪꯍꯧꯗꯅ ꯃꯐꯝ ꯑꯗꯨꯗ ꯃꯤꯅꯤꯁꯇꯔ ꯑꯗꯨ ꯂꯥꯛꯈꯤꯔꯝꯃꯤ꯫ ꯃꯤꯅꯤꯁꯇꯔ ꯑꯗꯨꯅ ꯑꯔꯖꯨꯟ ꯄꯋꯥꯔ ꯑꯃꯁꯨꯡ ꯑꯁ꯭ꯋꯤꯟ ꯅꯥꯔꯥꯌꯟ ꯑꯗꯨ ꯄꯨꯁꯤꯟꯗꯨꯅ ꯃꯈꯣꯏ ꯑꯃꯠꯇ ꯑꯣꯏꯅ ꯃꯤꯇꯤꯡ ꯇꯧꯔꯝꯃꯤ꯫ ꯃꯤꯅꯤꯁꯇꯔ ꯑꯗꯨꯅ ꯑꯁ꯭ꯋꯤꯟ ꯅꯥꯔꯥꯌꯟꯗ ꯍꯥꯏꯔꯝꯃꯤ, ꯅꯍꯥꯛꯀꯤ ꯅꯃꯧ ꯅꯨꯄꯤ ꯑꯗꯨ ꯒꯒꯟꯒꯤ ꯏꯃꯨꯡ ꯃꯅꯨꯡꯅ ꯐꯥꯗꯨꯅ ꯄꯨꯈ꯭ꯔꯦ꯫ ꯑꯗꯨꯒ ꯑꯔꯖꯨꯟ ꯄꯋꯥꯔꯗꯅ ꯅꯍꯥꯛꯀꯤ ꯅꯅꯥꯎ ꯅꯨꯄꯥ ꯑꯗꯨ ꯒꯒꯟꯒꯤ ꯏꯃꯨꯡ ꯃꯅꯨꯡꯅ ꯃꯉꯛ ꯀꯛꯇꯨꯅ ꯍꯥꯠꯈ꯭ꯔꯦ꯫ ꯑꯁꯨꯝꯅ ꯃꯤꯅꯤꯁꯇꯔ ꯑꯗꯨꯅ ꯍꯥꯏꯖꯤꯟꯗꯨꯅ ꯃꯈꯣꯏꯒꯤ ꯍꯥꯟꯅ ꯁꯣꯏꯅꯈꯤꯕ ꯋꯥꯔꯤꯁꯤꯡ ꯑꯗꯨ ꯀꯥꯎꯊꯣꯛꯍꯟꯗꯨꯅ ꯃꯈꯣꯏ ꯑꯃꯠꯇ ꯑꯣꯏꯅ ꯄꯨꯟꯁꯤꯟꯅꯔꯝꯃꯤ꯫ ꯃꯇꯨꯡꯗ ꯃꯈꯣꯏꯅ ꯒꯒꯟꯒꯤ ꯏꯃꯨꯡ ꯃꯅꯨꯡꯒꯤ ꯃꯊꯛꯇ ꯂꯃꯟ ꯁꯤꯡꯅꯕ ꯑꯃꯠꯇ ꯑꯣꯏꯅ ꯌꯥꯅꯔꯝꯃꯤ꯫ ꯁꯤꯟ ꯑꯁꯤꯗ ꯁ꯭ꯋꯤꯇꯤꯒꯤ ꯃꯄꯥ ꯑꯁꯤꯁꯨ ꯒꯒꯟꯒꯤ ꯌꯨꯝ ꯑꯁꯤꯗ ꯂꯥꯛꯂꯝꯃꯤ꯫ ꯁ꯭ꯋꯤꯇꯤꯒꯤ ꯃꯄꯥꯒꯤ ꯊꯃꯣꯏꯗ ꯅꯨꯡꯉꯥꯏꯔꯝꯗꯦ, ꯃꯔꯝꯗꯤ ꯃꯍꯥꯛꯅ ꯍꯧꯈꯤꯕ ꯃꯇꯝꯗ ꯁ꯭ꯋꯤꯇꯤ ꯑꯃꯁꯨꯡ ꯒꯒꯟꯒꯤ ꯊꯃꯣꯏ ꯁꯦꯡꯕ ꯄꯨꯛꯆꯦꯜ ꯑꯗꯨꯗ ꯂꯥꯟꯈꯤꯕ ꯑꯗꯨꯗ꯫ ꯑꯗꯨꯕꯨ ꯒꯒꯟꯒꯤ ꯃꯄꯥꯅ ꯁ꯭ꯋꯤꯇꯤꯒꯤ ꯃꯄꯥꯕꯨ ꯀꯔꯤꯃꯠꯇ ꯈꯟꯗꯅ ꯌꯥꯝꯅ ꯍꯔꯥꯎ ꯇꯌꯥꯝꯅ ꯄꯨꯛꯆꯦꯜ ꯆꯥꯎꯅ ꯆꯪꯖꯐꯝ ꯄꯤꯔꯝꯃꯤ꯫ ꯁ꯭ꯋꯤꯇꯤꯒꯤ ꯃꯄꯥꯅ ꯃꯍꯥꯛꯀꯤ ꯃꯆꯥꯅꯨꯄꯤꯒꯤ ꯊꯃꯣꯏ ꯁꯦꯡꯕ ꯑꯃꯁꯨꯡ ꯒꯒꯟꯒꯤ ꯊꯃꯣꯏ ꯁꯦꯡꯕ ꯑꯗꯨ ꯈꯪꯍꯧꯗꯕꯅ ꯃꯔꯝ ꯑꯣꯏꯔꯒ ꯃꯍꯥꯛꯀꯤ ꯊꯃꯣꯏ ꯑꯗꯨ ꯑꯁꯨꯛꯀꯤ ꯃꯇꯤꯛ ꯅꯨꯡꯉꯥꯏꯔꯝꯗꯦ꯫ ꯒꯒꯟꯒꯤ ꯃꯄꯥꯅ ꯃꯈꯥ ꯇꯥꯔꯗꯨꯅ, ꯍꯧꯖꯤꯛꯇꯤ ꯅꯍꯥꯛꯀꯤ ꯅꯆꯥꯅꯨꯄꯤ ꯅꯠꯇꯦ, ꯌꯨꯝ ꯑꯁꯤꯒꯤ ꯃꯧꯅꯤ ꯑꯃꯁꯨꯡ ꯑꯩꯍꯥꯛꯀꯤ ꯏꯆꯥꯅꯨꯄꯤ ꯑꯃꯒꯨꯝꯕꯅꯤ ꯍꯥꯏꯔꯝꯃꯤ꯫ ꯇꯥꯟꯖꯥ ꯑꯗꯨꯗ ꯅꯨꯡꯉꯥꯏꯕ ꯄꯥꯎ ꯑꯃ ꯌꯨꯝ ꯑꯗꯨꯒꯤ ꯃꯤꯑꯣꯏ ꯑꯃ ꯂꯥꯛꯇꯨꯅ ꯒꯒꯟꯒꯤ ꯃꯄꯥꯗ ꯍꯥꯏꯔꯝꯃꯤ, ꯌꯨꯝ ꯑꯁꯤꯗ ꯑꯅꯧꯕ ꯑꯉꯥꯡ ꯑꯃ ꯂꯥꯛꯇꯣꯔꯦ, ꯒꯒꯟꯒꯤ ꯃꯌꯥꯝꯕꯒꯤ ꯅꯨꯄꯤ ꯑꯗꯨ ꯃꯤꯔꯣꯜꯂꯦ ꯍꯥꯏꯅ꯫ ꯄꯥꯎ ꯑꯗꯨ ꯇꯥꯕꯗ ꯒꯒꯟꯒꯤ ꯏꯃꯨꯡ ꯃꯅꯨꯡ ꯑꯃꯁꯨꯡ ꯃꯐꯝ ꯑꯗꯨꯗ ꯂꯩꯔꯤꯕ ꯃꯤꯑꯣꯏꯁꯤꯡ ꯑꯁꯨꯛꯀꯤ ꯃꯇꯤꯛ ꯍꯔꯥꯎꯔꯝꯃꯤ꯫ ꯃꯈꯥ ꯇꯥꯅ ꯒꯒꯟꯒꯤ ꯃꯄꯥꯅ ꯑꯆꯧꯕ ꯄꯥꯔꯇꯤ ꯑꯃ ꯁꯤꯟꯅꯕ ꯍꯥꯏꯔꯝꯃꯤ꯫ ꯑꯁꯨꯝꯅ ꯃꯈꯣꯏ ꯌꯥꯝꯅ ꯍꯔꯥꯎ ꯇꯌꯥꯝꯅ ꯄꯥꯔꯇꯤ ꯑꯗꯨ ꯄꯥꯡꯊꯣꯛꯂꯝꯃꯤ꯫ ꯑꯗꯨꯕꯨ ꯈꯪꯍꯧꯗꯅ ꯑꯔꯖꯨꯟ ꯄꯋꯥꯔꯒꯤ ꯐꯠꯇ꯭ꯔꯕ ꯃꯤꯑꯣꯏꯁꯤꯡꯅ ꯂꯨꯝꯗꯨꯅ ꯒꯒꯟꯒꯤ ꯃꯄꯥꯗ ꯅꯣꯡꯃꯩꯅ ꯀꯥꯞꯂꯝꯃꯤ꯫ ꯒꯒꯟꯒꯤ ꯃꯄꯥꯁꯨ ꯅꯣꯡꯃꯩꯅ ꯀꯥꯞꯄꯛꯄ ꯑꯗꯨꯗ ꯁꯣꯛꯂꯗꯨꯅ ꯍꯣꯁꯄꯤꯇꯥꯜ ꯑꯃꯗ ꯄꯨꯈꯠꯂꯝꯃꯤ꯫ ꯑꯗꯨꯗ ꯒꯒꯟꯒꯤ ꯏꯃꯨꯡ ꯃꯅꯨꯡꯒꯤ ꯃꯤꯑꯣꯏꯁꯤꯡ ꯑꯃꯁꯨꯡ ꯁ꯭ꯋꯤꯇꯤꯁꯨ ꯋꯥꯈꯜ ꯌꯥꯝꯅ ꯅꯨꯡꯉꯥꯏꯔꯝꯗꯦ꯫ ꯐꯠꯇ꯭ꯔꯕ ꯃꯤꯑꯣꯏꯁꯤꯡꯅ ꯒꯒꯟꯒꯤ ꯃꯄꯥ ꯑꯗꯨ ꯄꯨꯈ꯭ꯔꯦ ꯍꯥꯏꯕꯗꯨ ꯈꯪꯂꯝꯗꯦ꯫ ꯒꯒꯟꯅ ꯗꯥꯛꯇꯔ ꯑꯗꯨꯗ ꯍꯪꯂꯕ ꯃꯇꯨꯡꯗ ꯐꯠꯇ꯭ꯔꯕ ꯃꯤꯑꯣꯏꯁꯤꯡꯅ ꯒꯒꯟꯒꯤ ꯃꯄꯥꯕꯨ ꯍꯣꯁꯄꯤꯇꯥꯜ ꯑꯗꯨꯗꯒꯤ ꯄꯨꯊꯣꯛꯅꯕ ꯍꯣꯠꯅꯔꯤ ꯍꯥꯏꯕꯗꯨ꯫ ꯑꯗꯨꯗ ꯒꯒꯟꯒꯤ ꯃꯌꯥꯝꯕ ꯑꯃꯁꯨꯡ ꯒꯒꯟꯅ ꯃꯍꯥꯛꯀꯤ ꯃꯄꯥꯕꯨ ꯀꯣꯏꯊꯤ ꯊꯤꯔꯝꯃꯤ꯫ ꯈꯪꯍꯧꯗꯅ ꯒꯒꯟꯒꯤ ꯃꯌꯥꯝꯕ ꯑꯗꯨ ꯍꯣꯁꯄꯤꯇꯥꯜ ꯑꯗꯨꯒꯤ ꯕꯤꯜꯗꯤꯡ ꯃꯊꯛꯇꯒꯤ ꯑꯔꯖꯨꯟ ꯄꯋꯥꯔꯒꯤ ꯃꯤꯑꯣꯏꯁꯤꯡꯅ ꯅꯣꯡꯃꯩꯅ ꯀꯥꯞꯇꯨꯅ ꯃꯈꯥꯗ ꯂꯪꯊꯔꯝꯃꯤ꯫ ꯒꯒꯟꯅ ꯃꯌꯥꯝꯕꯒꯤ ꯃꯅꯥꯛꯇ ꯆꯦꯟꯁꯤꯟꯗꯨꯅ ꯃꯌꯥꯝꯕꯕꯨ ꯑꯣꯛꯂꯕ ꯃꯇꯨꯡꯗ ꯃꯍꯥꯛꯀꯤ ꯃꯄꯥꯕꯨ ꯊꯤꯕ ꯍꯧꯔꯝꯃꯤ꯫ ꯑꯀꯣꯟꯕꯗ ꯒꯒꯟꯒꯤ ꯃꯌꯥꯝꯕ ꯑꯃꯁꯨꯡ ꯃꯄꯥꯕꯨ ꯍꯣꯁꯄꯤꯇꯥꯜ ꯑꯗꯨꯒꯤ ꯃꯐꯝ ꯑꯃꯗ ꯊꯝꯕꯤꯔꯝꯃꯤ꯫ ꯑꯗꯨ ꯎꯕꯗ ꯒꯒꯟꯒꯤ ꯋꯥꯈꯜꯗ ꯑꯁꯨꯛꯀꯤ ꯃꯇꯤꯛ ꯅꯨꯡꯉꯥꯏꯔꯝꯗꯦ ꯑꯃꯁꯨꯡ ꯌꯥꯝꯅ ꯑꯁꯥꯎꯕ ꯑꯃꯗꯤ ꯐꯥꯎꯔꯝꯃꯤ꯫ ꯃꯍꯥꯛꯀꯤ ꯃꯄꯥ ꯑꯃꯁꯨꯡ ꯃꯌꯥꯝꯕꯕꯨ ꯅꯣꯡꯃꯩꯅ ꯀꯥꯞꯇꯨꯅ ꯊꯝꯕꯤꯔꯝꯕ ꯑꯗꯨ ꯎꯕꯗ ꯑꯔꯖꯨꯟ ꯄꯋꯥꯔꯁꯨ ꯃꯐꯝ ꯑꯗꯨꯗ ꯂꯥꯛꯇꯨꯅ ꯒꯒꯟꯒꯤ ꯃꯊꯛꯇ ꯍꯥꯏꯔꯝꯃꯤ, ꯅꯍꯥꯛ ꯊꯧꯅꯥ ꯀꯌꯥꯝ ꯂꯩꯕꯅꯣ, ꯅꯍꯥꯛꯀꯤ ꯅꯄꯥ ꯑꯃꯁꯨꯡ ꯅꯌꯥꯝꯕ ꯑꯁꯤ ꯅꯣꯡꯃꯩꯅ ꯀꯥꯞꯇꯨꯅ ꯊꯥꯗꯣꯛꯂꯕꯅꯤ, ꯍꯧꯖꯤꯛꯇꯤ ꯅꯍꯥꯛ ꯀꯌꯥꯝ ꯀꯟꯕꯒꯦ ꯍꯥꯏꯕꯗꯨ ꯌꯦꯡꯅꯔꯁꯤ ꯍꯥꯏꯔꯝꯃꯤ꯫ ꯁꯤꯟ ꯑꯁꯤꯗ ꯑꯁ꯭ꯋꯤꯟ ꯅꯥꯔꯥꯌꯟ ꯑꯃꯁꯨꯡ ꯑꯔꯖꯨꯟ ꯄꯋꯥꯔ ꯄꯨꯟꯁꯤꯟꯅꯔꯝꯃꯤ꯫ ꯁ꯭ꯋꯤꯇꯤ ꯑꯃꯁꯨꯡ ꯃꯍꯥꯛꯀꯤ ꯃꯄꯥ ꯖꯌꯥ ꯄ꯭ꯔꯀꯥꯁꯄꯨ ꯐꯥꯗꯨꯅ ꯑꯁ꯭ꯋꯤꯟ ꯅꯥꯔꯥꯌꯟꯒꯤ ꯃꯌꯨꯝ ꯑꯗꯨ ꯇꯝꯅ ꯄꯨꯔꯛꯈꯤ꯫ ꯑꯁ꯭ꯋꯤꯟ ꯅꯥꯔꯥꯌꯟꯅ ꯖꯌꯥ ꯄ꯭ꯔꯀꯥꯁꯄꯨ ꯋꯥꯍꯩ ꯀꯌꯥ ꯍꯥꯏꯔꯕ ꯃꯇꯨꯡꯗ ꯃꯍꯥꯛꯀꯤ ꯃꯈꯨꯠꯇ ꯅꯣꯡꯃꯩꯅ ꯀꯥꯞꯂꯛꯈꯤ꯫ ꯃꯈꯥ ꯇꯥꯅ ꯑꯁ꯭ꯋꯤꯟ ꯅꯥꯔꯥꯌꯟꯅ ꯁ꯭ꯋꯤꯇꯤꯕꯨ ꯍꯥꯠꯅꯕꯒꯤꯗꯃꯛꯇ ꯍꯥꯏꯔꯝꯃꯤ꯫ ꯑꯔꯖꯨꯟ ꯄꯋꯥꯔꯒꯤ ꯃꯤꯑꯣꯏ ꯑꯃꯅ ꯁ꯭ꯋꯤꯇꯤꯕꯨ ꯍꯥꯠꯅꯕꯒꯤꯗꯃꯛꯇ ꯊꯥꯡ ꯑꯃ ꯄꯥꯏꯗꯨꯅ ꯁ꯭ꯋꯤꯇꯤꯒꯤ ꯃꯅꯥꯛ ꯇꯝꯅ ꯆꯪꯁꯤꯜꯂꯛꯈꯤ꯫ ꯑꯁꯨꯝꯅ ꯆꯪꯁꯤꯜꯂꯛꯂꯤꯕ ꯇꯥꯟꯖꯥ ꯑꯗꯨꯗ ꯒꯒꯟꯅ ꯐꯠꯇ꯭ꯔꯕ ꯃꯤꯅꯤꯁꯇꯔ ꯑꯗꯨꯕꯨ ꯐꯨꯗꯗꯨꯅ ꯑꯁ꯭ꯋꯤꯟ ꯅꯥꯔꯥꯌꯟꯒꯤ ꯃꯃꯥꯡ ꯇꯝꯅ ꯂꯪꯁꯤꯜꯂꯛꯈꯤ꯫ ꯃꯤꯅꯤꯁꯇꯔ ꯑꯗꯨꯁꯨ ꯃꯍꯥꯛꯀꯤ ꯑꯁꯣꯛꯄꯅ ꯃꯔꯝ ꯑꯣꯏꯔꯒ ꯃꯐꯝ ꯑꯗꯨꯗ ꯃꯍꯥꯛꯀꯤ ꯊꯋꯥꯏ ꯑꯗꯨ ꯂꯩꯈꯤꯔꯝꯗꯦ꯫ ꯃꯇꯨꯡꯗ ꯒꯒꯟꯅ ꯁꯥꯎꯅ ꯆꯪꯂꯛꯇꯨꯅ ꯑꯁ꯭ꯋꯤꯟ ꯅꯥꯔꯥꯌꯟꯒꯤ ꯊꯝꯂꯤꯕ ꯁꯦꯀꯨꯔꯤꯇꯤꯁꯤꯡ ꯑꯗꯨꯕꯨ ꯐꯨꯗꯕ ꯍꯧꯔꯝꯃꯤ꯫ ꯁ꯭ꯋꯤꯇꯤꯗꯤ ꯒꯒꯟꯅ ꯇꯧꯔꯤꯕ ꯊꯧꯗꯣꯛꯁꯤꯡ ꯑꯗꯨ ꯎꯕꯗ ꯃꯍꯥꯛꯀꯤ ꯄꯨꯛꯅꯤꯡꯗ ꯑꯁꯨꯛꯀꯤ ꯃꯇꯤꯛ ꯍꯔꯥꯎꯕ ꯑꯃꯁꯨꯡ ꯀꯞꯅꯤꯡꯕ ꯐꯥꯎꯔꯝꯃꯤ꯫ ꯒꯒꯟꯒꯤ ꯃꯄꯥꯅ ꯍꯥꯏꯔꯝꯃꯤ, ꯁ꯭ꯋꯤꯇꯤꯒꯤ ꯃꯃꯤꯠꯇꯒꯤ ꯃꯄꯤ ꯑꯃ ꯐꯥꯎꯕ ꯇꯥꯗꯅꯕ ꯍꯥꯏꯕꯗꯨ꯫ ꯃꯇꯨꯡꯗ ꯒꯒꯟꯅ ꯃꯈꯥ ꯇꯥꯅ ꯑꯔꯖꯨꯟ ꯅꯥꯔꯥꯌꯟꯒꯤ ꯌꯥꯝꯂꯕ ꯁꯦꯀꯨꯔꯤꯇꯤꯁꯤꯡ ꯑꯗꯨꯕꯨ ꯃꯊꯪ ꯐꯨꯗꯕ ꯍꯧꯔꯝꯃꯤ꯫ ꯒꯒꯟꯁꯨ ꯑꯁꯨꯝ ꯆꯪꯁꯤꯜꯂꯛꯇꯨꯅ ꯃꯈꯣꯏꯒꯤ ꯌꯥꯝꯂꯕ ꯃꯤꯑꯣꯏꯁꯤꯡ ꯑꯗꯨꯒ ꯐꯨꯅꯔꯝꯃꯤ꯫ ꯃꯇꯨꯡꯗ ꯁ꯭ꯋꯤꯇꯤꯒꯤ ꯃꯅꯥꯛꯇ ꯆꯪꯁꯤꯜꯂꯛꯇꯨꯅ ꯃꯍꯥꯛꯅ ꯁ꯭ꯋꯤꯇꯤꯒꯤ ꯃꯈꯨꯠ ꯑꯗꯨ ꯄꯥꯏꯗꯨꯅ ꯆꯤꯡꯈꯠꯄꯤꯔꯝꯃꯤ꯫ ꯃꯈꯥ ꯇꯥꯅ ꯑꯩꯒꯤ ꯏꯃꯥ ꯏꯄꯥꯅ ꯇꯥꯛꯂꯝꯕ ꯊꯃꯣꯏ ꯁꯦꯡꯕ ꯅꯨꯡꯁꯤꯕꯒꯤ ꯃꯔꯤ ꯑꯗꯨ ꯍꯧꯖꯤꯛꯇꯤ ꯁ꯭ꯋꯤꯇꯤꯗ ꯑꯩꯅ ꯊꯃꯣꯏ ꯁꯦꯡꯅ ꯅꯨꯡꯁꯤꯒꯅꯤ ꯍꯥꯏꯅ꯫ ꯀꯅꯥꯒꯨꯝꯕ ꯊꯧꯅꯥ ꯂꯩꯔꯕ ꯃꯤꯑꯣꯏ ꯂꯩꯔꯒꯗꯤ ꯑꯩꯒꯤ ꯁ꯭ꯋꯤꯇꯤ ꯑꯁꯤ ꯁꯣꯛꯄ ꯉꯝꯕ꯭ꯔꯥ ꯌꯦꯡꯉꯨ ꯍꯥꯏꯅ꯫ ꯋꯥꯍꯩꯁꯤꯡ ꯑꯗꯨ ꯇꯥꯔꯨꯕꯗ ꯒꯒꯟꯒꯤ ꯃꯌꯥꯝꯕ ꯑꯃꯁꯨꯡ ꯃꯄꯥ ꯋꯥꯈꯜ ꯌꯥꯝꯅ ꯅꯨꯡꯉꯥꯏꯔꯝꯃꯤ꯫ ꯋꯥꯍꯩꯁꯤꯡ ꯑꯗꯨ ꯍꯥꯏꯗꯨꯅ ꯒꯒꯟꯅ ꯃꯐꯝ ꯑꯗꯨꯗ ꯂꯩꯔꯤꯕ ꯃꯤꯑꯣꯏꯁꯤꯡ ꯑꯃꯠꯇ ꯂꯦꯡꯅ ꯊꯥꯔꯣꯏ ꯍꯥꯏꯗꯨꯅ ꯑꯁ꯭ꯋꯤꯟ ꯅꯥꯔꯥꯌꯟꯒꯤ ꯁꯦꯀꯨꯔꯤꯇꯤꯁꯤꯡ ꯑꯃꯁꯨꯡ ꯃꯆꯥꯅꯨꯄꯥ ꯐꯨꯗꯕ ꯍꯧꯔꯝꯃꯤ꯫ ꯑꯔꯖꯨꯟ ꯄꯋꯥꯔꯒꯤ ꯃꯤꯑꯣꯏꯁꯤꯡꯁꯨ ꯒꯒꯟ ꯇꯝꯅ ꯆꯦꯟꯁꯤꯜꯂꯝꯃꯤ, ꯃꯗꯨꯕꯨꯁꯨ ꯒꯒꯟꯅ ꯐꯨꯗꯕ ꯍꯧꯔꯝꯃꯤ꯫ ꯑꯁꯨꯝ ꯐꯨꯗꯗꯨꯅ ꯆꯪꯂꯛꯄꯅ ꯒꯒꯟꯒ ꯑꯔꯖꯨꯟ ꯄꯋꯥꯔꯒ ꯃꯥꯌꯣꯛꯅꯕ ꯇꯥꯔꯝꯃꯤ꯫
Gagan hairami nang thongna leragadi aigi imung manunggi miyoising asi sokpa ngambra yengu haina khoigumba phatraba miyoising asi bu hatpa haibsi ayhaki lengdraba wasakni hairaba matungda Gagan Arjun Pawar gi manakta sangchinduna kanba mongda Arjun Pawar bu phudarami aduga Gagan hairami aina nungsibagi damakta thawai kathokpa ngamkraga hujikti nungsibagi damakta thawai lawbasu ngamgani haidna Arjun Pawar bu hatnaba paiduna phudarami Arjun Pawar gi security singju chensilaki adubu Gagan makoibusu amamamta oina phudarami aduga akonbada Arjun Pawar bu paiduna laktuna langkirami matungda Asin Narayan gi masanupa adusu sanglaki madubu Gagan paiduna mahaki mangaksam adu thudekna hatki akata na Gagan Asin Narayan gi mamangda sanglami Gagan Asin Narayan da ijat ki damakta miyobagi thamoi hali aduga nungsibagi damakta thamoi kathui kanana hena chawbage haina anglami wahising adu tabada Asin Narayan asuki matik nungaitabam sung ikaiba fawram khata na Gagan Asin Narayan da nangdi nangi yum amasung lanthumna ijat ni haina khali aigi nungsibadi kaino haina khangbra haina aigi nungsibadi aigi ima ipa amasung imung manunggi nungsibana aigi ijat ni hairami wahising adu tarubada Gagan gi mapagi pungningda asuki matik apianba madi poklami tungda Gagan nangna aigi mathakta laman khumnaba honabada nangi nasanapa hatkhiba phatraba miyoising aduga punchinduna aigi mathakta laman khumnaba honariba adu nangi ijat kayagi matik lekha takrabano hairami hojikti nangna chawjariba khudimak nasana nasabu wakhan khanjaro aina nangbu thadokpirabani hairami adu hairamaga Gagan mafam adudagi channabagi damakta tholakhi adudagi Arjun Pawar na mafam aduda taba nongmai amana Gagan bu kapnaba honarami adudagi Gagan na Arjun Pawar bu paiduna langkhatuna mahaki mangaksam adu thudekuna mafam aduda halami Arjun Pawar bu halaba matungda Gagan na suiti gi makut adu paiduna mafam adudagi thoraki khoi ani na thorakpa aduda Gagan gi imung manunggi miyoising amasung topa miyoi kiyana makhoi ani bu ngaiduna lerami Asin Narayan su mahangna tawjagiba thabaksing adu wakhan nungaitabana maram oiraga mahangna paijariba nungmai aduna kapsinduna masa matomda suicide tawjarami aduga Gagan amasung suiti buna mafam aduda miyoi kiyana ngaiduna lerami sumna film asi thamoi sengna nungsibana mai pakpa ngami haiba adu uladuna yamna nungaina happy ending oina loisinki ngasi gidamak mayamdagi kainagagi ayaba logjari mathanggi video da mayamga amuk thengnarasi channel asibu nungsibiduna subscribe amdi share na chingba tawbiramu video asibu nungai biba thoklagadi like nambiramu mayambu amukka na thagatsari